ชิงลายนัตนาลายชาบโคยมลายนัตนาลายชาดุนปะราลกีเยลาวปารัมปุรัมบูทักขาอุนทุบลีบามีโหดมีนัยตาวรีบาสาราสาบีมารุมเดเลบลกาคุจินทารังลีบาทางยลุให้วิลินนาโมนะฮะคำดาวน์มาพัมสิตาเลรัมลีบางัดสิดกิดีนะฮะโมหกหันนะมาหูสากีปัตตาลกิสารังอดุดาหันจันบัตาเรนะฮะคิมายากิสักตีปุมนามักสูงัดสิดกิมังครากนีจิงบุงานบาไฮบะอัลลารีไว้สิงลอยรำลอยพัดถึงไงตั้งยลุกสุมากิตาวบังมันติกสิงอุทธรกมากิหูเสียละบะมายากิสักติยาวละบะไม่นิลละดูกำทุกละนะสิงบุงานบะตำลักละทูนะบักอัลลาดูกิมาสาปุมบดยัดชินดูนะกระกระลักชิลYes, hey di gian mang lo reda na. Bajai be magi saktam lauraga. Ay ngon na maya torum liwasidi. Ipay mo singungan magi masa pumbada. Maray maray tasin na yeliba dam tirabalin na siway utari. Si da mama po nanay butaw dyan iyo ko. Kamdo imay siya nasi ditang yaluki kutta tawai tabatari dana. Tang yaluki tawak tawram aning napam balay kay tingkay rakadawa jiwa matasu malem na thamdara. Tang yalu haibi ay nanakpo tawai paw di laubiroy tay bang jivani landa bang manate khallo bani adu nahakti mamal laitraba hing magi maram laitraba jiva ma wairam ne ipa ki tompak lenna mo masiu lem tha bayadre Ipa hitong po tang jaluk hai bilin na mo mase sum nagyasam balin na manati yam na matik magulay balin ni haujik mahaw tadok bayadre ipa di magi kunguli da bayadre tam tira balin na mo masina soy na namok mihoy bagi matakta laman singlakani. Haujik su parahal gi mihoy babraza sing parahal gi mayol lamdam masidagi yam na lapam mapamda
ꯑꯋꯥꯕ ꯀꯌꯥ ꯃꯥꯌꯣꯛꯅꯗꯨꯅ ꯂꯦꯜꯂꯤ꯫ ꯄꯔꯥꯜꯒꯤ ꯑꯅꯧꯕ ꯅꯤꯡꯊꯧ ꯑꯃ ꯂꯥꯛꯇ꯭ꯔꯤ ꯃꯈꯩꯗꯤ ꯃꯈꯣꯏꯕꯨ ꯉꯥꯛ ꯁꯦꯟꯕ ꯍꯥꯏꯕꯁꯦ ꯏꯄꯥꯒꯤ ꯏꯊꯧꯅꯤ꯫ ꯇꯣꯝꯄꯣꯛꯅ ꯃꯄꯥ ꯏꯕꯨꯡꯉꯣ ꯆꯤꯡꯕꯨꯉꯥꯟꯕꯒꯤ ꯆꯩꯁꯨ ꯑꯗꯨ ꯂꯩꯃꯥꯏꯗꯒꯤ ꯂꯧꯈꯠꯇꯨꯅ ꯃꯄꯥꯗꯨ ꯁꯤꯟꯅꯔꯝꯃꯤ꯫ ꯏꯄꯥ ꯏꯕꯨꯡꯉꯣꯅ ꯂꯥꯛꯄꯤꯗꯨꯅ ꯅꯆꯥꯕꯨ ꯃꯥꯒꯤ ꯃꯌꯥꯒꯤ ꯂꯥꯡꯗꯒꯤ ꯅꯥꯟꯊꯣꯛꯍꯜꯂꯝꯗ꯭ꯔꯕꯗꯤ ꯅꯆꯥꯗꯤ ꯑꯣꯟꯊꯣꯛꯅ ꯊꯤꯅ ꯈꯨꯗꯣꯡꯊꯤꯕ ꯅꯪꯂꯝꯂꯒꯅꯤ ꯏꯄꯥ ꯏꯕꯨꯡꯉꯣ꯫ ꯅꯄꯨꯛꯅꯤꯡ ꯆꯪꯅ ꯇꯥꯔꯣ ꯏꯄꯥ ꯋꯥ ꯍꯥꯏꯒꯦ ꯇꯣꯝꯄꯣꯛ꯫ ꯏꯄꯥꯅ ꯃꯔꯥꯝ ꯂꯩꯀꯣꯏꯕꯨꯡꯒꯤ ꯇꯥꯃꯣ ꯁꯨꯔꯨꯡꯗꯒꯤ ꯄꯨꯔꯛꯄ ꯌꯥꯏ ꯑꯁꯦ ꯅꯉꯣꯟꯗ ꯁꯤꯟꯅꯔꯒꯦ꯫ ꯃꯒꯨꯟ ꯂꯩꯔꯕ ꯌꯥꯏ ꯑꯁꯦ ꯑꯇꯩ ꯑꯃ ꯅꯠꯇꯦ, ꯄꯔꯥꯜ ꯎꯄꯥꯜ ꯍꯥꯏꯔꯤꯕ ꯄꯔꯥꯜ ꯄꯨꯝꯕꯒꯤ ꯈꯣꯏꯗꯧ ꯑꯣꯏꯔꯤꯕ ꯃꯐꯝ ꯑꯗꯨꯕꯨ ꯉꯥꯛꯄꯤ ꯀꯩꯁꯤ ꯀꯌꯥ ꯀꯧꯕꯤ ꯍꯅꯨꯕꯤ ꯑꯃꯒꯤ ꯌꯦꯠ ꯊꯪꯕ ꯃꯃꯤꯠꯅꯤ꯫ ꯀꯩꯁꯤ ꯀꯌꯥꯒꯤ ꯑꯣꯏ ꯊꯪꯕ ꯃꯤꯠꯅ ꯆꯔꯥ ꯆꯥꯕꯤꯒꯤ ꯈꯨꯠꯇ ꯂꯩꯕꯅꯤ꯫ ꯀꯩꯁꯤ ꯀꯌꯥꯅ ꯉꯝꯗꯕ ꯂꯩꯇꯦ, ꯃꯥꯒꯤ ꯃꯃꯤꯠ ꯑꯅꯤ ꯑꯁꯤꯕꯨ ꯄꯤꯔꯕꯗꯤ ꯃꯉꯣꯟꯗ ꯅꯤꯔꯨꯕ ꯈꯨꯗꯤꯡ ꯄꯤꯅꯕꯤꯒꯅꯤ꯫ ꯑꯣꯏꯍꯜꯂꯨ ꯍꯥꯏꯕꯇ ꯑꯣꯏꯍꯟꯕ ꯉꯝꯕꯤꯅꯤ꯫ ꯍꯧꯖꯤꯛꯇꯤ ꯅꯍꯥꯛꯀꯤ ꯄꯥꯡꯒꯜ ꯂꯧꯁꯤꯡꯅ ꯀꯩꯁꯤ ꯀꯌꯥꯕꯨ ꯂꯥꯛꯁꯤꯟꯒꯗꯧꯔꯤꯕꯅꯤ ꯇꯣꯝꯄꯣꯛ꯫ ꯅꯍꯥꯛꯅ ꯊꯧꯔꯝ ꯑꯁꯦ ꯁꯣꯏꯗꯅꯃꯛ ꯃꯥꯏ ꯄꯥꯛꯅ ꯄꯥꯡꯊꯣꯛꯄ ꯉꯝꯒꯅꯤ ꯍꯥꯏꯕꯁꯦ ꯊꯥꯖꯕꯗꯒꯤ ꯏꯄꯥꯅ ꯌꯥꯏ ꯑꯁꯦ ꯁꯤꯟꯅꯒꯗꯧꯔꯤꯕꯅꯤ꯫ ꯍꯧꯖꯤꯛꯇꯤ ꯌꯥꯏ ꯑꯗꯨ ꯅꯍꯥꯛꯀꯤ ꯍꯛꯆꯥꯡꯗ ꯇꯤꯟꯈ꯭ꯔꯦ, ꯑꯗꯨꯕꯨ ꯅꯍꯥꯛꯅ ꯄꯥꯝꯕ ꯃꯤꯀꯨꯞꯇ ꯅꯍꯥꯛꯀꯤ ꯅꯈꯨꯠꯃꯛꯇꯗ ꯐꯪꯒꯅꯤꯀꯣ ꯏꯄꯥꯒꯤ ꯇꯣꯝꯄꯣꯛ꯫ ꯏꯄꯥꯗꯤ ꯊꯤꯟꯊꯕ ꯌꯥꯗ꯭ꯔꯦ꯫ ꯄꯔꯥꯜꯒꯤ ꯂꯩꯃꯥꯏꯗ ꯍꯤꯡꯗꯨꯅ ꯂꯩꯍꯧꯔꯤꯕ ꯌꯦꯜꯍꯧ ꯃꯤꯁꯤꯡꯕꯨ ꯉꯥꯛ ꯁꯦꯜꯂꯨꯗꯕ ꯌꯥꯗ꯭ꯔꯦ꯫ ꯃꯈꯣꯏ ꯁꯣꯏꯗꯅ ꯈꯨꯗꯣꯡ ꯊꯤꯕ ꯅꯪꯂꯒꯅꯤ꯫ ꯍꯧꯖꯤꯛ ꯅꯍꯥꯛꯀꯤ ꯊꯤꯟꯊꯕ ꯌꯥꯗ꯭ꯔꯕ ꯑꯍꯥꯟꯕ ꯊꯧꯗꯥꯡꯗꯤ ꯃꯖꯥꯏꯕꯦꯝꯃ ꯇꯝꯐꯥꯁꯅꯥꯕꯨ ꯐꯪꯅꯅꯕ ꯊꯤꯕ ꯍꯥꯏꯕ ꯑꯁꯤ꯫ ꯃꯖꯥꯏꯕꯦꯝꯃ ꯑꯗꯣ ꯍꯤꯡꯂꯝꯈꯤꯒꯗ꯭ꯔꯥ, ꯀꯔꯝꯕ ꯐꯤꯕꯝꯗ ꯂꯩꯔꯝꯒꯅꯤ ꯍꯥꯏꯕ ꯉꯝꯗ꯭ꯔꯕꯅꯤꯗꯣ꯫ ꯏꯄꯥ ꯏꯕꯨꯡꯉꯣꯒꯤ ꯅꯌꯥꯊꯪ ꯄꯥꯡꯊꯣꯛꯅꯕ ꯍꯣꯠꯅꯖꯒꯦ꯫ ꯊꯋꯥꯏ ꯄꯥꯝꯃꯨꯕ ꯂꯩꯇꯅ ꯄꯔꯥꯜꯒꯤ ꯃꯐꯝ ꯁꯤꯟ ꯊꯨꯡꯅ ꯆꯠꯇꯨꯅ ꯃꯖꯥꯏꯕꯦꯝꯃꯕꯨ ꯊꯤꯖꯒꯅꯤ꯫ ꯇꯥꯏꯕꯪ ꯃꯄꯨꯅ ꯊꯧꯖꯥꯟꯕꯤꯗꯨꯅ ꯃꯖꯥꯏꯕꯦꯝꯃꯁꯨ ꯍꯤꯡꯂꯝꯕ ꯑꯣꯏꯔꯁꯅꯨ ꯏꯄꯥ ꯏꯕꯨꯡꯉꯣ꯫ ꯑꯁꯨꯝꯅ ꯇꯣꯝꯄꯣꯛ ꯆꯤꯡꯕꯨꯉꯥꯟꯕ ꯍꯥꯏꯕ ꯑꯍꯜ ꯑꯗꯨꯒ ꯑꯉꯛꯄ ꯁꯨꯔꯨꯡ ꯑꯗꯨꯒꯤ ꯃꯄꯥꯟꯗ ꯊꯣꯔꯛꯂꯛ